ꯃꯌꯥꯝ ꯆꯤꯡꯁꯦ ꯑꯩꯈꯣꯏ ꯀꯥꯔꯦ꯫ ꯃꯈꯣꯡꯗꯒꯤ ꯀꯥꯔꯛꯏꯁꯦ꯫ ꯑꯁ, ꯂꯝꯕꯤꯁꯤꯗꯤ꯫ ꯁꯣꯡꯉꯦꯍꯦ ꯃꯐꯝꯁꯤꯗ꯫ ꯖꯪꯒꯜꯗꯨ ꯃꯥꯜꯂꯦ꯫ Hello everyone. ꯑꯩꯈꯣꯏꯒꯤ ꯐꯥꯎꯅꯤꯡꯕ ꯕꯣꯏꯒꯤ ꯌꯨꯇꯨꯕ ꯆꯦꯅꯦꯜꯅꯤ꯫ ꯁꯣ, ꯑꯩꯅ ꯃꯥꯒꯤ ꯃꯃꯥꯟꯅꯕ ꯍꯥꯏꯇꯥꯔꯦ꯫ ꯀꯥꯔꯤ ꯃꯌꯥꯝꯁꯨ ꯁꯣꯝꯗꯁꯨ ꯀꯟꯅ ꯚꯤꯗꯤꯑꯣ ꯅꯝꯃꯤ꯫ ꯀꯟꯅ ꯅꯨꯡꯉꯥꯏ ꯅꯝꯃꯤ꯫ ꯑꯩ ꯃꯃꯥꯡꯗꯩꯁꯤꯅ ꯅꯝꯕꯗ, ꯚꯤꯗꯤꯑꯣ ꯅꯝꯕꯗ ꯏꯀꯥꯏꯖꯩꯅ ꯍꯥꯏ꯫ ꯅꯝꯃꯤ ꯇꯣ ꯌꯦꯡꯉꯣ꯫ ꯑꯩꯈꯣꯏꯒꯤ ꯁꯛ ꯎꯠꯄ ꯌꯥꯗꯕ ꯅꯨꯄꯥ ꯑꯃ ꯇꯨꯡꯗ ꯆꯠꯈ꯭ꯔꯦ꯫ ꯃꯃꯥꯡꯗ ꯊꯥꯒꯠꯄ ꯌꯥꯗꯕ ꯃꯁꯛ ꯏꯀꯥꯏꯖꯩꯌꯦ꯫ ꯑꯗꯨꯅ ꯃꯃꯥꯡ ꯆꯠꯂꯤ ꯀꯟꯅ꯫ ꯃꯥꯅ ꯑꯩꯈꯣꯏꯒꯤ ꯂꯤꯗ ꯇꯧꯔ ꯆꯠꯂꯤ ꯍꯥꯏꯇꯥꯔꯦ꯫